ꯏꯃꯥ, ꯏꯃꯥꯅ ꯀꯜꯂꯤꯉꯩꯁꯤꯗ ꯏꯆꯤꯟ ꯏꯅꯥꯎ ꯑꯅꯤꯒꯤ ꯑꯣꯏꯕ ꯃꯐꯝ ꯆꯞ ꯆꯥꯕꯤ ꯑꯃ ꯊꯝꯕꯤꯔꯗꯤ ꯐꯗꯧꯅꯤ꯫ ꯍꯥꯏꯁꯨ ꯍꯥꯏꯕꯅꯤ ꯏꯃꯥ, ꯏꯃꯥꯅ ꯀꯜꯂꯤꯉꯩꯁꯤꯗ ꯑꯇꯣꯝꯕꯒ ꯑꯩꯒꯒꯤ ꯃꯐꯝ ꯑꯃ ꯈꯪꯕꯗꯤ ꯐꯕꯅꯤ꯫ ꯑꯁꯨꯃꯥꯏꯅ ꯁꯨꯝ ꯇꯧ ꯂꯩꯔꯗꯤ ꯍꯌꯦꯡꯋꯥꯏ ꯊꯥꯡ ꯌꯥꯟꯅꯕ ꯁꯣꯏꯗ꯭ꯔꯦ꯫ ꯏꯃꯥꯁꯨ ꯑꯍꯟ ꯑꯣꯏꯔꯕꯅꯤ, ꯋꯥꯈꯜ ꯈꯤꯇꯪ ꯇꯥꯕ ꯌꯥꯔꯕꯅꯤ꯫ ꯀꯩ ꯀꯥꯟꯗꯕꯗ? ꯑꯁ, ꯈꯪꯗ꯭ꯔꯦꯗ ꯀꯩꯗꯧꯗꯣꯏꯅꯣ ꯑꯩꯁꯨ꯫ ꯑꯌꯤꯡꯕꯤ, ꯅꯨꯃꯤꯗꯥꯡ ꯋꯥꯏꯔꯝꯒꯤ ꯋꯥꯏ ꯁꯤꯠꯄꯤꯔꯒꯦꯍꯦ꯫ ꯅꯣꯏ ꯊꯕꯛꯁꯤꯡꯁꯦ ꯐꯖ ꯐꯖꯅ ꯂꯣꯏꯁꯤꯜꯂꯝꯃꯣ꯫ ꯑꯩ ꯑꯇꯣꯞ ꯑꯇꯣꯞꯄꯁꯤꯡ ꯈꯔ ꯌꯦꯡꯉꯨꯈꯤꯒꯦ꯫ ꯉꯁꯤꯗꯤ ꯍꯩ ꯌꯥꯝ ꯆꯥꯅꯤꯡꯗ꯭ꯔꯣ? ꯍꯣꯏꯅꯦ, ꯌꯥꯏꯅꯦ꯫ ꯍꯣꯔꯦꯟ ꯆꯥꯛ ꯇꯣꯛꯑ ꯆꯥꯁꯤ꯫ ꯌꯥꯏꯅꯦ, ꯆꯥꯁꯤꯅꯦ, ꯍꯣꯔꯦꯟ ꯆꯥꯛ ꯇꯣꯛꯑꯒ꯫ ꯀꯗꯥꯏꯗ ꯍꯩꯅꯣ ꯆꯥꯗꯣꯏꯁꯦ? ꯂꯩꯀꯥꯏꯁꯤꯗ ꯄꯥꯜꯂꯤꯕ ꯍꯩꯁꯤꯡꯁꯦ ꯑꯩꯒꯤ ꯂꯣꯏꯅꯃꯛꯅꯤ꯫ ꯀꯩꯝ ꯋꯥꯔꯨꯅꯨ꯫ ꯍꯩꯃꯥ, ꯍꯨꯔꯥꯟꯗꯣꯏꯔꯣ ꯍꯥꯏꯁꯦ? ꯍꯣꯏ, ꯍꯨꯔꯥꯜꯂꯒ ꯆꯥꯕꯅꯤꯅ ꯍꯥꯎꯇ꯭ꯔꯣ? ꯍꯥꯎꯔꯅꯤ꯫ ꯂꯥꯛꯑꯣ꯫ ꯍꯩ! ꯅꯣꯡꯉꯥꯟꯗꯩ ꯅꯨꯃꯤꯠ ꯇꯥꯕꯧ꯫ ꯑꯁ, ꯑꯁꯤ ꯑꯃꯨꯛ ꯂꯥꯛꯑꯦꯅꯦ꯫ ꯑꯉꯥꯡꯁꯤꯡꯁꯤꯒ ꯀꯗꯥꯏꯗꯅꯣ? ꯑꯩꯅ ꯍꯜꯂꯛꯄꯗꯅꯦ ꯅꯪ ꯆꯥꯛ ꯏꯁꯤꯡꯒ ꯂꯣꯏꯔ ꯂꯩꯔꯝꯃꯨꯀꯣ꯫ ꯑꯩꯅꯦ ꯂꯧꯁꯤꯡꯁꯦ ꯉꯥꯛꯇ ꯌꯦꯡꯉꯨꯈꯤꯒꯦ꯫ ꯅꯪ ꯍꯧꯅꯕꯤ ꯇꯧꯗꯅꯅꯦ ꯑꯉꯥꯡꯁꯤꯡꯁꯤꯒꯅꯦ ꯂꯩꯊꯣꯛꯑꯝꯅꯤꯀꯣ꯫ ꯍꯣꯏ꯫ ꯍꯣꯏ ꯍꯥꯏꯔꯒ ꯅꯪ ꯍꯧꯅꯕꯤꯗꯣ ꯑꯃꯨꯛ ꯇꯧ ꯂꯩꯔꯝꯅꯤꯀꯣ꯫ ꯑꯁ, ꯉꯥꯡꯉꯤꯍꯦ꯫ ꯉꯥꯡꯗ ꯌꯥꯗꯤꯌꯦ ꯅꯪꯗꯤ ꯈꯔ꯫ ꯇꯜꯂꯦꯗ ꯏꯇꯥꯎ, ꯌꯨꯝꯗ ꯂꯩꯔꯤꯕ ꯑꯅꯥ ꯑꯌꯦꯛ ꯃꯌꯥꯝꯁꯤꯒ꯫ ꯃꯥꯝ ꯆꯥꯎꯕꯅ ꯃꯔꯣꯟ ꯑꯃꯅꯦ, ꯊꯕꯛꯇꯅꯤ, ꯁꯦꯜꯂꯦ ꯁꯨꯡꯄꯤ ꯄꯤꯗꯦ꯫ ꯏꯇꯥꯎ, ꯑꯩꯗꯤ ꯅꯪꯒꯤ ꯈꯟꯕꯗ ꯅꯨꯄꯤ ꯊꯤꯕꯒꯁꯦ ꯈꯪꯗꯧ ꯃꯥꯟꯖꯜꯂꯛꯇ꯭ꯔꯦ꯫ ꯑꯦ, ꯀꯩꯅꯣ ꯍꯥꯏꯁꯤꯕꯣ? ꯅꯪꯕꯨ ꯑꯃꯨꯛ ꯀꯣꯏꯈꯤꯗꯥꯏꯅꯦ? ꯍꯣꯏꯅꯦ, ꯃꯥ ꯌꯥꯎꯔꯗꯤ ꯑꯩꯈꯣꯏ ꯄꯨꯟꯕꯁꯦ ꯃꯄꯨꯡ ꯐꯥꯗꯧꯅꯤ꯫ ꯑꯗꯨꯅꯦ ꯍꯥꯏꯁꯦ꯫ ꯑꯗꯨꯗꯤ ꯏꯇꯥ, ꯑꯩꯈꯣꯏ ꯑꯃꯨꯛ ꯂꯩꯍꯧꯔꯒꯦ꯫ ꯆꯠꯂꯣꯅꯦ꯫ ꯍꯣꯏ, ꯆꯠꯂꯒꯦ꯫ ꯅꯨꯃꯤꯠꯁꯨ ꯇꯥꯗꯣꯔꯦ꯫ ꯍꯣꯏ, ꯍꯣꯏ, ꯆꯠꯂꯣ, ꯆꯠꯂꯣ꯫ ꯍꯣꯏ, ꯆꯠꯂꯦꯀꯣ꯫ ꯅꯪꯁꯦ ꯅꯨꯄꯤ ꯊꯤꯕꯅꯦ ꯑꯩꯅ ꯉꯥꯏꯔꯤꯁꯦ꯫ ꯅꯪ ꯍꯦꯛ ꯅꯨꯄꯤ ꯊꯤꯔꯕ, ꯑꯩꯒꯤꯗꯤ ꯑꯗꯨꯝ ꯂꯩꯔꯦ꯫ ꯀꯩꯅꯣ ꯅꯪ ꯉꯥꯡꯉꯤꯗꯨꯕꯣ? ꯑꯁ, ꯂꯥꯎꯁꯦ꯫ ꯏꯇꯥꯎ, ꯑꯥꯗꯩꯁꯦ ꯄꯦꯇ꯭ꯔꯣꯛ ꯂꯩ ꯅꯠꯇ꯭ꯔꯣ? ꯌꯥꯕ꯭ꯔꯥ ꯌꯦꯡꯉꯣ꯫ ꯆꯠꯁꯤ ꯂꯥꯎ꯫ ꯀꯣꯛ ꯉꯥꯎꯕ ꯌꯥꯎꯋꯦ꯫ ꯄꯦꯇ꯭ꯔꯣꯛ ꯂꯩ꯫ ꯑꯁ, ꯀꯃꯥꯏ ꯍꯥꯏꯗꯣꯏꯅꯣ ꯁꯤꯕꯣ? ꯀꯩ ꯍꯥꯏꯒꯦ? ꯑꯩꯈꯣꯏ ꯏꯇꯥꯎ ꯒꯣꯔꯣꯁꯨ ꯌꯥꯎꯔꯤꯌꯦ꯫ ꯑꯗꯣ ꯉꯥꯛꯇꯪ ꯋꯥꯔꯤ ꯁꯥꯟꯅꯈꯤꯕꯗꯤ ꯌꯥꯕ ꯅꯠꯇ꯭ꯔꯣ? ꯌꯥꯏ, ꯇꯥ ꯊꯧꯕ꯫ ꯀꯩ ꯏꯟꯖꯥꯡ ꯆꯥꯔꯛꯀꯦ? ꯀꯥꯡꯁꯣꯏ ꯊꯣꯡꯕ ꯆꯥꯔꯦ꯫ ꯅꯪ ꯍꯥꯏꯌꯨ ꯀꯩꯅꯣ? ꯀꯣꯛ ꯍꯥꯏꯔꯣꯏ꯫ ꯊꯥꯖꯗꯣ ꯉꯍꯥꯟ ꯊꯦꯡꯅꯩꯌꯦ꯫ ꯏꯅꯦ ꯃꯁꯥ ꯉꯝꯗꯦ ꯍꯥꯏ꯫ ꯈꯔ ꯐꯠꯇ꯭ꯔꯤꯕꯣ? ꯑꯁ, ꯈꯪꯗ꯭ꯔꯦꯗ꯫ ꯐꯩ ꯍꯥꯏꯗꯨꯔꯥ, ꯐꯠꯇꯦ ꯍꯥꯏꯗꯨꯔꯥ꯫ ꯑꯣ, ꯑꯗꯨꯗꯤ ꯑꯩ ꯊꯕꯛ ꯈꯔ ꯂꯩꯍꯧꯋꯦ꯫ ꯈꯔ ꯍꯥꯜꯂꯝꯃꯒꯦ꯫ ꯅꯣꯡꯃ ꯃꯇꯥꯡ ꯆꯥꯕꯗ ꯑꯃꯨꯛ ꯄꯨꯜꯂꯁꯤꯀꯣ꯫ ꯍꯥꯏꯌꯨ ꯌꯥꯗ꯭ꯔꯣ? ꯑꯁꯤ ꯀꯩꯗꯧꯔꯒꯦ? ꯍꯥꯏꯍꯧꯕ ꯀꯩꯗꯧꯒꯦ? ꯑꯩꯅ ꯀꯃꯥꯏ ꯍꯥꯏꯗꯣꯏꯅꯣ ꯁꯤꯕꯣ? ꯅꯪꯅ ꯍꯥꯏꯌꯨ ꯍꯥꯏꯔꯒ꯫ ꯅꯪꯁꯤꯗꯤꯕꯀꯣ, ꯑꯩꯗꯤ ꯄꯦꯜꯂꯕꯅꯤꯍꯦ꯫ ꯑꯣꯟꯊꯣꯛꯅꯁꯨ꯫ ꯑꯁꯤꯕꯨ ꯑꯩꯒꯤ ꯅꯨꯄꯤꯔꯣ? ꯈꯨꯠꯁꯤꯟꯁꯤꯗꯤ ꯅꯨꯄꯥ ꯑꯣꯟꯒꯦ ꯇꯧꯏꯍꯦ꯫ ꯁꯤꯜꯂꯦ꯫ ꯃꯁꯤꯗꯤ ꯃꯤꯒ ꯐꯨꯅꯤꯡꯉꯩꯗ꯫ ꯆꯦ ꯆꯤꯡꯂꯩꯃ, ꯑꯗꯣ ꯂꯩꯀꯥꯏꯁꯦ ꯃꯇꯧ ꯃꯥꯟꯗꯅ ꯏꯔꯥꯡ ꯌꯥꯝ ꯇꯧꯅꯔꯕꯅꯤ꯫ ꯑꯩ ꯈꯪꯉꯦ꯫ ꯀꯔꯤꯕ, ꯂꯐꯣꯏꯅꯦ, ꯃꯣꯏ ꯀꯥꯡꯕꯨꯗꯣ꯫ ꯑꯃꯨꯕꯤꯍꯣꯏ ꯀꯥꯡꯕꯨꯗ ꯌꯥꯝ ꯀꯟꯅ ꯏꯔꯥꯡ ꯇꯧꯔꯦ ꯍꯥꯏ꯫ ꯆꯦ ꯆꯤꯡꯂꯩꯃꯁꯨꯅꯦ, ꯂꯩꯀꯥꯏꯁꯤꯗꯅꯦ, ꯀꯅꯥ ꯀꯅꯥꯅ ꯌꯥꯝ ꯂꯨꯝꯃꯤꯕꯅꯤ꯫ ꯑꯣ, ꯐꯩ ꯐꯩ꯫ ꯂꯩꯀꯥꯏꯁꯦ ꯌꯥꯝ ꯇꯧꯔꯝꯃꯤꯖꯥꯠ ꯑꯣꯏꯔꯦ꯫ ꯑꯩ ꯂꯩꯔꯤꯉꯩꯗ ꯂꯩꯀꯥꯏꯁꯤꯗ ꯏꯊꯛ ꯏꯔꯥꯡ ꯑꯝꯇ ꯇꯧ ꯌꯥꯔꯣꯏ ꯍꯥꯏꯕꯅꯤ꯫ ꯌꯥꯗ꯭ꯔꯕꯅꯤꯅ ꯆꯠꯅ ꯀꯥꯡꯂꯣꯟ ꯑꯃ ꯁꯦꯝꯕ ꯇꯥꯔꯦꯗꯅ꯫ ꯑꯦ, ꯀꯩꯗꯧꯗꯣꯏꯅꯣ? ꯑꯩ ꯇꯧꯔꯛꯀꯦ, ꯌꯦꯡꯗꯤ ꯌꯦꯡꯉꯣ꯫ ꯁꯦ, ꯅꯪ ꯂꯥꯎꯔꯣ꯫ ꯉꯝꯃꯣꯏꯍꯦ꯫ ꯁꯦ, ꯅꯪ ꯂꯥꯎꯔꯣ꯫ ꯑꯩ ꯉꯝꯃꯔꯣꯏ, ꯉꯝꯃꯔꯣꯏ, ꯉꯝꯃꯔꯣꯏ꯫ ꯑꯗꯨꯗꯤ ꯑꯩ ꯂꯥꯎꯔꯛꯀꯦ, ꯅꯕꯥꯅꯤ ꯏꯜꯂꯣ꯫ ꯑꯁ, ꯑꯁ, ꯉꯝꯃꯣꯏꯌꯦ꯫ ꯉꯝꯃꯣꯏꯌꯦ꯫ ꯅꯣꯏ ꯑꯅꯤꯁꯦ ꯀꯩꯝ ꯀꯥꯟꯅꯗꯦꯀꯣ꯫ ꯑꯣꯏ, ꯇꯥ ꯊꯧꯕ! ꯀꯥꯏ ꯆꯠꯂꯨꯏꯅꯣ? ꯑꯁꯤꯗ ꯆꯪꯉꯨꯕꯅꯤꯗ꯫ ꯑꯗꯣ ꯑꯩ ꯃꯇꯦꯡ ꯑꯝꯇ ꯄꯥꯡꯕꯤꯌꯣ꯫ ꯏꯆꯟꯅ ꯍꯥꯏꯕꯕꯨ ꯄꯥꯡꯊꯣꯛ ꯂꯣꯏꯔꯦ ꯀꯩꯅꯣ꯫ ꯑꯗꯣ ꯀꯩ ꯋꯥꯅꯣ? ꯑꯩ ꯑꯁꯤꯗ ꯐꯝꯃꯒꯅꯦ, ꯀꯩꯅꯣꯝꯇ ꯂꯥꯎꯒꯦ, ꯅꯪ ꯑꯝꯇ ꯏꯟꯕꯤꯌꯣꯕ꯫ ꯀꯩ ꯂꯥꯎꯗꯣꯏꯕ? ꯑꯣ, ꯂꯩꯀꯥꯏꯁꯦ ꯆꯠꯅ ꯀꯥꯡꯂꯣꯟ ꯑꯝꯇ ꯁꯦꯝꯒꯦ ꯇꯧꯕꯅꯦ꯫ ꯀꯔꯤ ꯆꯠꯅ ꯀꯥꯡꯂꯣꯟ? ꯄꯥꯈꯪ ꯂꯩꯁꯥꯕꯤ ꯑꯝꯇ ꯎꯅꯕ ꯌꯥꯔꯣꯏꯅ ꯍꯥꯏꯒꯦ ꯇꯧꯕ꯫ ꯍꯦꯔꯥ, ꯑꯗꯨꯃꯛꯇꯤ ꯅꯪꯁꯨ ꯅꯨꯡꯉꯥꯏꯗꯧ ꯃꯥꯟꯗꯦꯗ꯫ ꯂꯩꯁꯥ ꯄꯥꯈꯪ ꯀꯣꯏꯅꯕ ꯍꯥꯏꯕꯁꯦ ꯂꯥꯏ ꯍꯥꯛꯇꯛꯇꯒꯤ ꯂꯩꯔꯝꯃꯕꯅꯦ ꯍꯥꯏꯕ꯫ ꯑꯗꯨ ꯑꯣꯏꯔꯁꯨ ꯑꯩꯅ ꯌꯥꯗꯦꯗꯤ ꯌꯥꯗꯦ꯫ ꯑꯩꯅ ꯁꯦꯝꯗꯣꯛꯀꯅꯤ꯫ ꯑꯩꯅ ꯌꯥꯗꯦꯗꯤ ꯌꯥꯗꯦ꯫ ꯅꯪ ꯏꯟꯒꯦ ꯍꯥꯏꯕ꯭ꯔꯥ ꯏꯜꯂꯣꯏ ꯍꯥꯏꯕ꯭ꯔꯥ? ꯆꯤꯡꯂꯩꯃ, ꯅꯨꯡꯉꯥꯏꯔꯣꯏꯗ ꯅꯪꯕꯣ꯫ ꯑꯣ, ꯅꯪ ꯑꯩ ꯈꯨꯕꯨ ꯈꯪꯗ꯭ꯔꯦ? ꯑꯁ, ꯑꯝꯇ ꯂꯥꯛꯑꯣꯁꯦ꯫ ꯂꯥ, ꯏꯜꯂꯨ ꯂꯥ꯫ ꯆꯠꯂꯣ꯫ ꯍꯜꯂꯣ, ꯍꯜꯂꯣ, ꯂꯩꯀꯥꯏ ꯏꯟꯈꯠꯂꯛꯂꯤꯕ ꯄꯥꯈꯪ ꯂꯩꯁꯥ ꯑꯃꯗꯤ ꯑꯔꯤꯕ ꯑꯔꯤꯕꯤ ꯀꯅꯥꯝꯇ ꯎꯅꯕ ꯀꯣꯏꯅꯕ ꯌꯥꯔꯣꯏ꯫ ꯑꯝꯇ ꯎꯅꯕ ꯌꯥꯔꯣꯏ꯫ ꯃꯁꯤ ꯆꯦꯡꯂꯩꯃ ꯑꯩꯒꯤ ꯌꯥꯊꯪꯅꯤ꯫ ꯌꯥꯔꯣꯏ, ꯑꯗꯨꯒ ꯌꯥꯔꯣꯏ꯫ ꯅꯪꯁꯨ ꯌꯥꯎꯔꯕꯅꯤ꯫ ꯑꯩ ꯑꯅꯤꯔꯛ ꯍꯟꯅ ꯑꯃꯨꯛ ꯍꯟꯅ ꯂꯥꯎꯕ ꯉꯝꯃꯔꯣꯏ꯫ ꯈꯅꯥꯎ ꯌꯥꯝꯅ ꯅꯥꯏ꯫ ꯆꯦ ꯆꯦꯡꯂꯩꯃ, ꯀꯥꯏ ꯆꯠꯂꯨꯏꯅꯣ? ꯊꯥꯗ, ꯅꯪꯗꯤ ꯀꯥꯏ ꯆꯠꯂꯨꯏꯕ? ꯑꯩꯕꯨꯗꯤ ꯇꯌꯥꯏꯒꯤ ꯆꯥꯅꯕ ꯊꯤꯟꯗꯒꯦꯅ ꯂꯥꯛꯏꯅꯦ ꯂꯧꯕꯨꯛꯇ꯫ ꯑꯣ꯫ ꯑꯗꯣ ꯆꯦ ꯆꯦꯡꯂꯩꯃꯗꯤ ꯀꯥꯏ ꯆꯠꯇꯣꯏꯕ? ꯑꯩꯔꯣ? ꯑꯩꯈꯣꯏ ꯄꯂꯦꯝꯅꯅꯦ, ꯑꯌꯨꯛꯀꯤ ꯆꯥ ꯊꯛꯅꯕ ꯁꯤ ꯂꯩꯔꯨꯆꯣꯌꯦ꯫ ꯑꯩꯅ ꯆꯥꯅꯤꯡꯗꯅ ꯑꯗꯨꯗ ꯑꯩꯅ ꯑꯃꯅꯤ ꯁꯨꯝ ꯆꯥꯊꯣꯛꯑ ꯂꯥꯛꯑꯕꯅꯤꯗ꯫ ꯑꯦ, ꯅꯪ ꯆꯥꯕꯗꯣ ꯀꯌꯥꯝ ꯌꯥꯝꯒꯦ ꯌꯦꯡꯒꯦ? ꯑꯦ, ꯁꯤ ꯈꯛꯇ? ꯁꯤꯗꯤ ꯀꯃꯥꯏꯅ ꯄꯤꯖꯗꯣꯏꯕ? ꯑꯗꯣ ꯑꯩꯒꯤꯁꯦ ꯑꯃꯅꯤꯗꯤ ꯑꯩꯅ ꯆꯥꯊꯣꯛꯈ꯭ꯔꯕꯅꯦ꯫ ꯑꯗꯣ ꯁꯤꯁꯨ ꯃꯣꯏꯗ ꯆꯥꯕꯗ ꯍꯥꯞꯆꯜꯂꯣ꯫ ꯌꯥꯔꯅꯤꯌꯦ, ꯆꯦ꯫ ꯑꯁ, ꯌꯥꯅꯤꯌꯦ, ꯅꯨꯡꯉꯥꯏꯇꯦꯕ꯫ ꯁꯤ ꯍꯥꯞꯈꯣꯕ꯫ ꯂꯥꯛꯑꯣ, ꯆꯠꯁꯤ ꯂꯥꯛꯑꯣ꯫ ꯏꯕꯦꯝꯃ, ꯀꯩ ꯄꯣꯔꯛꯑꯦ? ꯌꯥꯔꯦ, ꯐꯝꯃꯣ꯫ WTꯁꯨ ꯌꯥꯎꯋꯦ꯫ ꯍꯥꯎꯅꯤꯅꯦ꯫ ꯆꯦ ꯆꯦꯡꯂꯩꯃꯅ ꯄꯨꯔꯛꯏꯅꯦ꯫ ꯑꯁ! ꯑꯩꯅ ꯈꯔꯗꯤ ꯆꯥꯊꯣꯔꯛꯑꯕꯅꯦ꯫ ꯃꯁꯤ ꯅꯨꯄꯤꯗꯩꯁꯦ ꯌꯥꯏ, ꯌꯥꯏ꯫ ꯇꯧꯔꯤꯁꯦ ꯌꯦꯡꯉꯨꯅꯦ꯫ ꯁꯦ, ꯁꯦ, ꯆꯥꯎ, ꯆꯥꯁꯜꯂꯨꯁꯦ꯫ ꯆꯥꯁꯜꯂꯨꯁꯦ, ꯆꯥꯁꯜꯂꯨꯗꯅꯀꯣ꯫ ꯀꯩꯅꯣ ꯃꯥ ꯇꯧꯔꯤꯁꯤꯕꯣ? ꯅꯪꯁꯨ ꯆꯥꯁꯜꯂꯨꯁꯦ꯫ ꯁꯦ, ꯅꯌꯥꯗꯣ ꯀꯥꯊꯣꯛꯑꯣꯅꯦ꯫ ꯁꯦ, ꯏꯁꯤꯡꯗꯣ ꯄꯤꯔꯛꯑꯣ꯫ ꯁꯦ, ꯁꯦ, ꯐꯨꯜꯂꯅꯤ ꯁꯦ꯫ ꯀꯥꯝꯊꯣꯔꯛꯀꯅꯨꯀꯣ꯫ ꯍꯦꯛ ꯀꯥꯝꯊꯣꯔꯛꯄꯗ꯫ ꯍꯦ! ꯁꯦ, ꯁꯤ ꯄꯥꯏꯌꯣ꯫ ꯑꯗꯣ ꯊꯕꯛꯁꯦ ꯂꯣꯏꯁꯤꯜꯂꯝꯃꯒ ꯀꯥꯔꯣ꯫ ꯀꯣ? ꯂꯣꯏ ꯆꯥꯊꯣꯛꯑꯣ ꯁꯤꯁꯦ꯫ ꯑꯗꯨꯗ ꯑꯆꯥꯄꯣꯠ ꯌꯥꯎꯈꯤꯗꯥꯏꯅꯦ? ꯑꯗꯨ ꯆꯥꯊꯣꯛꯑꯣ꯫ ꯆꯠꯂꯒꯦ꯫ ꯊꯥꯖ, ꯆꯠꯁꯤ ꯂꯥꯛꯑꯣ꯫ ꯆꯠꯂꯣ꯫ ꯃꯁꯤꯗꯤ ꯃꯁꯤꯅꯦ ꯊꯣꯝꯕ꯫ ꯂꯩꯀꯥꯏꯁꯤꯗ ꯑꯩꯈꯣꯏꯅ ꯄꯥꯟꯕꯁꯦ ꯅꯨꯡꯉꯥꯏꯇ꯭ꯔꯥ? ꯅꯨꯡꯉꯥꯏ, ꯅꯨꯡꯉꯥꯏ꯫ ꯇꯥ ꯊꯧꯕ, ꯅꯪꯗꯤ ꯑꯗꯨꯗ ꯀꯩꯗꯧꯔꯤꯕ? ꯅꯈꯣꯏꯅꯤ ꯂꯥꯛꯄꯅꯦ ꯇꯥꯟ ꯆꯞ ꯆꯥꯔꯦ꯫ ꯀꯩꯅꯣ ꯈꯨꯃꯥꯏ ꯂꯥꯛꯄ ꯇꯥꯟ ꯆꯞ ꯆꯥꯔꯦꯗꯤ? ꯅꯣꯏ ꯁꯤꯒꯤ ꯆꯦ ꯄꯦꯇ꯭ꯔꯨꯛꯂꯩꯗꯣ꯫ ꯍꯣꯔꯦꯟꯅꯦ, ꯅꯨꯡꯊꯤꯟꯒꯤ ꯄꯨꯡ 3 ꯇꯥꯕ ꯃꯇꯝꯗꯅꯦ, ꯑꯩꯒꯤ ꯏꯃꯥꯟꯅꯕ ꯒꯣꯔꯣꯗꯣ ꯈꯪꯉꯤꯗꯅ? ꯈꯪꯉꯤꯅꯦ꯫ ꯑꯗꯨꯗ ꯑꯩꯈꯣꯏ ꯃꯌꯥꯝ ꯄꯨꯟꯅ ꯁꯤꯡꯖꯨ ꯆꯥꯃꯤꯟꯅꯁꯤꯅꯅꯦ, ꯑꯝꯇ ꯇꯝꯕꯤꯔꯝꯃꯨꯕ꯫ ꯑꯁ, ꯑꯗꯨ ꯌꯥꯔꯣꯏꯗ꯫ ꯀꯩꯒꯤꯅꯣ ꯍꯥꯏꯁꯦ? ꯍꯣꯏꯁꯦ, ꯍꯣꯏꯁꯦ, ꯅꯣꯏꯅꯤꯒꯤꯅꯦ, ꯅꯕꯥꯅꯤꯒꯤꯅꯦ, ꯆꯤꯅꯤ ꯍꯩꯉꯥꯟ ꯂꯩꯕꯤꯒꯦꯕ ꯑꯩ꯫ ꯏꯁ, ꯀꯩꯅꯣ? ꯑꯆꯥꯄꯣꯠ ꯑꯍꯣꯡꯕꯅꯒꯗꯤ ꯌꯥꯔꯣꯏꯗ꯫ ꯍꯣꯏꯁꯦ, ꯍꯣꯏꯁꯦ, ꯅꯕꯥꯅꯤꯅ ꯈ꯭ꯋꯥꯏꯗꯒꯤ ꯄꯥꯝꯖꯕ, ꯈ꯭ꯋꯥꯏꯗꯒꯤ ꯇꯥꯡꯕ ꯀꯤꯡ ꯕꯣꯜꯂ ꯗꯕꯜ ꯂꯨꯇꯤꯔꯥ ꯑꯩ ꯀꯣꯛ ꯂꯩꯕꯤꯔꯒꯦꯕ ꯍꯣꯔꯦꯟ꯫ ꯏꯁ, ꯏꯁ, ꯏꯁ! ꯍꯣꯔꯦꯟ ꯍꯦꯛ ꯂꯩꯗꯕꯗ ꯅꯪ ꯀꯩꯗꯧꯒꯦ ꯌꯦꯡꯉꯨ꯫ ꯑꯣ, ꯍꯣꯏ, ꯍꯣꯏ, ꯍꯣꯏ꯫ ꯂꯩꯒꯦꯕꯁꯦ꯫ ꯅꯣꯏꯅꯤꯅꯦ ꯑꯝꯇ ꯍꯥꯏꯕꯤꯔꯝꯃꯨꯕꯁꯦ, ꯃꯔꯝ ꯃꯣꯛꯄꯅꯤꯁꯦ꯫ ꯆꯠꯁꯤ ꯂꯥꯛꯑꯣ꯫ ꯆꯠꯁꯤ ꯂꯥꯛꯑꯣ꯫ ꯑꯩꯈꯣꯏꯅ ꯇꯧꯔꯤꯁꯦ ꯆꯦ ꯆꯤꯡꯂꯩꯃꯅ ꯇꯥꯔꯗꯤꯅꯦ, ꯃꯤꯋꯥ ꯁꯣꯏ ꯇꯥꯔꯅꯤ꯫ ꯍꯥꯏꯗꯕꯗꯤ ꯍꯥꯏꯔꯁꯦ꯫ ꯑꯗꯣ ꯍꯣꯔꯦꯟ ꯎꯅꯕ꯭ꯔꯥ ꯌꯦꯡꯉꯁꯤ꯫ ꯇꯥꯒꯔꯣ, ꯑꯩꯈꯣꯏ ꯉꯥꯏ ꯉꯝꯗꯗꯅ ꯁꯤꯡꯖꯨꯁꯦ ꯇꯣꯠꯊꯣꯛꯑꯕꯅꯤ꯫ ꯀꯔꯤꯝꯇ ꯈꯜꯂꯨꯅꯨꯀꯣ, ꯁꯤꯡꯖꯨꯒꯗꯣ ꯀꯔꯤꯝꯇ ꯈꯜꯂꯨꯅꯨ꯫ ꯅꯕꯨꯛ ꯄꯣꯛꯈꯥꯏꯃꯨꯛ ꯄꯤꯖꯔꯗꯝꯅꯦ꯫ ꯑꯩꯈꯣꯏ ꯏꯇꯥꯎꯁꯦ ꯁꯦꯟ ꯌꯥꯝ ꯄꯥꯏꯕꯅꯦꯕ꯫ ꯑꯁꯤꯕꯨ ꯇꯥꯒꯣꯔ ꯍꯣꯏ ꯅꯠꯇ꯭ꯔꯣ? ꯍꯩꯃꯥ, ꯀꯗꯥꯏꯅꯣ? ꯃꯥꯅꯦ ꯃꯤ ꯃꯣꯏꯁꯦ꯫ ꯅꯨꯄꯥꯒ ꯁꯤꯡꯖꯨ ꯆꯥꯅꯩ ꯃꯥꯜꯂꯤ ꯃꯤ꯫ ꯑꯣ, ꯈꯪꯅꯤꯗꯅ ꯅꯣꯏ꯫ ꯆꯦ ꯆꯤꯡꯂꯩꯃꯗ ꯍꯥꯏꯗꯣꯛꯎꯒꯦ ꯈꯪꯅꯤ꯫ ꯍꯥꯏꯗꯣꯛꯎꯁꯤ ꯂꯥꯛꯑꯣ꯫ ꯃꯌꯥꯝ, ꯋꯥꯔꯤꯁꯨ ꯌꯥꯝ ꯅꯨꯡꯉꯥꯏꯔꯝꯃꯤ꯫ ꯀꯩ ꯋꯥꯔꯤ ꯁꯥꯟꯅꯔꯝꯃꯤꯅꯣ? ꯀꯩꯁꯨ ꯅꯠꯇꯦꯗ, ꯁꯤꯟꯃꯥ ꯑꯃ ꯌꯦꯡꯉꯨꯁꯦꯅ ꯍꯥꯏꯅꯔꯝꯕꯅꯦ꯫ ꯑꯦ, ꯀꯩ ꯁꯤꯟꯃꯥꯅꯣ? ꯃꯩꯆꯥꯛ ꯃꯩꯆꯥꯛꯇꯣ ꯌꯥꯝ ꯐꯖꯩ ꯍꯥꯏꯅꯩ꯫ ꯌꯥꯏꯅꯦ, ꯑꯩꯈꯣꯏꯁꯨ ꯌꯦꯡꯕ ꯆꯧꯁꯤ ꯀꯩꯅꯣ꯫ ꯌꯥꯏ ꯀꯩꯅꯣ ꯑꯗꯨꯗꯤ꯫ ꯌꯥꯏ, ꯌꯥꯏ, ꯑꯩꯁꯨ ꯌꯥꯎꯒꯦꯗꯅ꯫ ꯂꯣꯏꯔꯦꯗꯅ꯫ ꯐꯤꯂꯝ ꯌꯦꯡꯕꯗꯣ ꯑꯩꯈꯣꯏꯁꯨ ꯈꯔ ꯂꯥꯛꯀꯦꯗꯅ꯫ ꯑꯣꯏ꯫ ꯃꯁꯤ ꯅꯨꯄꯤꯁꯤ꯫ ꯂꯩꯀꯥꯏꯁꯤꯗ ꯅꯨꯄꯥ ꯅꯨꯄꯤ ꯇꯣꯡꯅꯕ ꯑꯣꯏꯔꯁꯦ ꯅꯣꯏꯗ ꯍꯥꯏꯕ ꯅꯠꯇ꯭ꯔꯣ? ꯍꯦ ꯆꯦꯡꯂꯩꯃ, ꯅꯪꯅ ꯂꯩꯀꯥꯏꯁꯤ ꯄꯥꯝꯕ꯭ꯔꯣ? ꯑꯣ, ꯑꯣ, ꯅꯃꯥꯏ ꯅꯃꯤꯠꯇꯣ ꯈꯔ ꯀꯦꯁꯤꯜꯂꯒ ꯅꯨꯄꯥ ꯐꯥꯅꯤꯒ ꯑꯗꯨ ꯈꯜꯂꯛꯀꯅꯨꯍꯦ꯫ ꯅꯪ ꯑꯩ ꯈꯨꯠꯇ ꯁꯤꯅꯤ꯫ ꯆꯦꯡꯂꯩꯃ, ꯅꯪꯁꯨ ꯑꯣꯟꯊꯣꯛꯅ ꯃꯇꯥꯡ ꯆꯥꯈꯤꯗ꯭ꯔꯦꯍꯦ꯫ ꯑꯣꯏ, ꯅꯪꯅꯦ ꯃꯔꯨ ꯑꯣꯏꯅ, ꯅꯪ ꯍꯦꯛꯇ ꯍꯥꯠꯂꯗꯝꯅꯦ꯫ ꯀꯩꯅꯣ ꯇꯧꯔꯤꯁꯤꯕꯣ? ꯁꯤꯒꯨꯝꯕ ꯃꯊꯣꯡ ꯃꯔꯝ ꯈꯪꯗꯕꯁꯦ ꯑꯩꯉꯣꯟꯗ ꯃꯇꯨꯡ ꯃꯅꯥꯎ ꯍꯧꯔꯛꯀꯅꯨ꯫ ꯁꯤꯅꯤꯍꯦ꯫ ꯆꯤꯡꯂꯩꯃ, ꯀꯩꯅꯣ ꯅꯪ ꯇꯧꯔꯤꯗꯨꯕꯣ? ꯑꯣꯏ, ꯑꯩꯅ ꯁꯤꯒꯨꯝꯕꯁꯤ ꯇꯧꯒꯅꯣꯅ ꯅꯣꯏꯗ ꯍꯥꯏꯕ ꯅꯠꯇ꯭ꯔꯣ? ꯆꯤꯡꯂꯩꯃ, ꯅꯪꯁꯤꯗꯤꯕ꯫ ꯂꯧ ꯈꯔ ꯂꯩꯗꯣ ꯁꯠꯂꯨꯔꯣ꯫ ꯂꯩꯀꯥꯏꯁꯤꯗꯅꯦ ꯏꯊꯛ ꯏꯔꯥꯡ ꯇꯧꯕ ꯑꯝꯇ ꯌꯥꯔꯣꯏ꯫ ꯑꯣꯏ, ꯅꯪ ꯑꯩꯅ ꯈꯨꯠ ꯊꯥꯅꯤꯡꯗꯦ꯫ ꯆꯠꯂꯣ ꯌꯥꯝ ꯊꯨꯕꯤꯗ꯫ ꯆꯠꯂꯣ! ꯏꯇꯥꯎ, ꯆꯠꯍꯧꯔꯁꯤ ꯂꯥꯛꯑꯣ꯫ ꯆꯠꯍꯧꯔꯁꯤ, ꯆꯠꯍꯧꯔꯁꯤ꯫ ꯃꯇꯥ ꯑꯃ ꯅꯨꯄꯤꯅꯤꯅꯦ꯫ ꯃꯁꯛꯁꯤꯒ ꯀꯝꯗꯧꯏ? ꯑꯩꯅ ꯁꯨꯃꯥꯏꯅ ꯇꯧꯒꯅꯨ ꯍꯥꯏꯕ ꯅꯠꯇ꯭ꯔꯣ ꯃꯣꯏꯗ? ꯑꯁ, ꯂꯣꯏ ꯀꯥꯏꯔꯦ꯫ ꯂꯣꯏ ꯅꯥꯔꯦ꯫ ꯅꯪ ꯍꯥꯏꯕ꯭ꯔꯣꯃꯦ ꯑꯗꯨꯕꯣ? ꯑꯩꯅ ꯀꯃꯥꯏꯅ ꯍꯥꯏꯗꯣꯔꯤꯒꯦ? ꯁꯝꯒ ꯁꯨꯃꯥꯏꯅ ꯐꯣꯏꯅ ꯂꯣꯏ ꯇꯧꯏꯗꯨ ꯅꯪ ꯎꯗ꯭ꯔꯣ? ꯅꯨꯄꯤꯅꯤꯅ ꯃꯆꯤꯡ ꯃꯁꯣꯝ ꯑꯃ ꯅꯥꯏꯔꯤꯕ ꯑꯗꯨ ꯅꯨꯄꯤꯗꯣ ꯃꯥꯟꯅꯔꯨ ꯌꯥꯕ ꯅꯠꯇꯦꯀꯣ꯫ ꯃꯊꯧ ꯌꯥꯝ ꯆꯥꯗꯦꯕ, ꯈꯨꯐꯨ ꯌꯥꯝ ꯆꯥꯗꯦ ꯍꯥꯏꯕ꯫ ꯀꯩ ꯂꯥꯏꯔꯤ? ꯄꯤꯇ꯭ꯔꯨꯛꯂꯩꯗꯣ ꯀꯩ ꯈꯜꯂꯝꯗꯣꯏꯅꯣ? ꯏꯀꯥꯏꯕꯅ ꯂꯣꯏꯔꯦꯍꯦ꯫ ꯃꯣꯏꯒꯤ ꯂꯧꯐꯝꯗꯨ ꯎꯔꯝꯗ꯭ꯔꯗꯤꯅꯦ, ꯈꯔ ꯐꯔꯝꯒꯗꯝꯅꯦ꯫ ꯑꯩꯗꯤꯅꯦ, ꯃꯥꯅ ꯍꯥꯏꯔꯛꯄꯗꯨꯗ ꯇꯨꯃꯤꯟꯅ ꯂꯩꯖꯔꯕꯅꯤ꯫ ꯂꯥꯛꯑꯣ, ꯂꯥꯛꯑꯣ, ꯆꯠꯂꯁꯤ ꯂꯥꯛꯑꯣ꯫ ꯆꯪꯁꯤꯜꯂꯣ, ꯆꯥꯊꯣꯛꯑꯣ, ꯆꯥꯊꯣꯛꯑꯣ꯫ ꯐꯅ ꯑꯗꯨꯝ ꯍꯥꯎꯋꯦꯍꯦ, ꯄꯥꯈꯪ ꯂꯩꯁꯥꯕꯤ ꯎꯅꯔꯕꯤ ꯁꯤꯡꯖꯨꯁꯤꯗꯤ꯫ ꯆꯥꯎ, ꯆꯥꯎ, ꯆꯥꯎ꯫ ꯇꯁ, ꯀꯝꯗꯧꯏ? ꯍꯥꯎꯏꯍꯦ꯫ ꯏꯇꯥꯎ, ꯏꯇꯥꯎ, ꯅꯪ ꯁꯨꯃꯥꯏ ꯁꯨꯝ ꯂꯩꯕꯗꯤ ꯌꯥꯔꯣꯏ꯫ ꯃꯥꯃꯅ ꯃꯔꯣꯟ ꯑꯃ ꯅꯪꯒꯤ ꯅꯨꯄꯤ ꯊꯤꯅꯕ ꯑꯩꯈꯣꯏꯗ ꯇꯛꯄꯗ ꯂꯣꯏꯔꯦ꯫ ꯑꯩ ꯈꯣꯡꯒ꯭ꯔꯥꯎꯁꯤ ꯌꯦꯡꯉꯨ꯫ ꯅꯪꯅ ꯍꯦꯛ ꯅꯨꯄꯤ ꯊꯤꯕꯗ ꯃꯥꯃꯅ ꯁꯤꯟꯒꯦ ꯍꯥꯏꯔꯤꯕꯅꯦ꯫ ꯏꯇꯥꯎ, ꯅꯪꯒꯤ ꯑꯄꯥꯝꯕꯗꯣ ꯍꯦꯛꯇ ꯍꯥꯏꯁꯤꯅꯦ꯫ ꯑꯗꯨꯅꯤ ꯑꯗꯥꯅꯤ ꯁꯠ ꯁꯠ ꯍꯥꯏꯌꯨ, ꯀꯩꯗꯧꯔꯒꯦ ꯏꯇꯥꯎ? ꯑꯩꯈꯣꯏ ꯂꯩꯔꯤꯁꯤꯗꯤ꯫ ꯑꯁ, ꯌꯥꯗ ꯇꯧꯔꯤꯅꯤꯅꯦ꯫ ꯑꯄꯥꯝꯕꯒꯤ ꯑꯄꯥꯝꯕ ꯉꯥꯛꯇ꯫ ꯄꯤꯇ꯭ꯔꯨꯛꯁꯨ ꯐꯖꯩꯗꯣ꯫ ꯊꯥꯖꯁꯨ ꯅꯨꯡꯁꯤꯗꯣ꯫ ꯀꯔꯝꯕꯅꯣꯕ ꯑꯩꯅ ꯈꯟꯗꯣꯏꯁꯦ? ꯈꯟꯐꯝ ꯈꯪꯗ꯭ꯔꯦꯕ꯫ ꯃꯥꯃꯅ ꯄꯥꯝꯕꯗꯤ ꯏꯇꯥꯎ, ꯆꯦꯡꯂꯩꯃꯅꯤꯅꯦ꯫ ꯅꯣꯏꯒꯁꯨ ꯊꯥꯛ ꯃꯥꯟꯅꯕ, ꯂꯧ ꯏꯁꯤꯡꯁꯨ ꯐꯖꯅ ꯂꯩꯕ, ꯁꯦꯟꯊꯨꯝꯁꯨ ꯐꯖꯅ ꯄꯥꯏꯕ, ꯑꯗꯨꯅꯤꯅꯦ ꯃꯥꯃꯅ ꯄꯥꯝꯃꯤꯁꯦ꯫ ꯍꯣꯏꯅꯦ, ꯑꯩꯁꯨ ꯆꯦꯡꯂꯩꯃꯁꯦ ꯈꯜꯂꯤꯅꯤꯅꯦ꯫ ꯑꯗꯨꯗ ꯃꯥꯒꯤ ꯃꯆꯤꯡꯗꯨꯗ ꯁꯨꯝ ꯇꯟꯕ ꯋꯥꯅꯤ꯫ ꯍꯥꯏꯔꯤꯉꯩꯗ ꯆꯦꯡꯂꯩꯃꯗꯤ ꯂꯥꯛꯏꯅꯦ꯫ ꯑꯩ ꯇꯧꯒꯦ, ꯑꯩ ꯇꯧꯒꯦ꯫ ꯆꯦꯡꯂꯩꯃ, ꯑꯃꯨꯛꯇ ꯉꯥꯏꯕꯤꯈꯣ꯫ ꯉꯁꯤ ꯀꯣꯔꯧ ꯅꯣꯡꯖꯥꯗ꯫ ꯌꯥꯏꯅꯦ, ꯌꯥꯏꯅꯦ꯫ ꯌꯥꯏ, ꯌꯥꯏ꯫ ꯉꯁꯤ ꯀꯣꯔꯧ ꯅꯣꯡꯖꯥꯗ ꯑꯌꯨꯛ ꯌꯦꯟꯗ ꯑꯉꯟꯕꯗ ꯅꯨꯃꯤꯠ ꯏꯄꯥꯕꯨ ꯆꯦꯠꯅ ꯈꯨꯔꯨꯝꯖꯔꯒ ꯏꯇꯥꯎꯒꯤ ꯀꯕꯤꯁꯤꯗꯤ ꯌꯥꯏꯍꯦ꯫ ꯅꯥꯇꯣꯟ ꯁꯣꯔ ꯄꯨꯡꯐꯝ ꯌꯦꯡꯂꯒ ꯁꯒꯣꯜ ꯍꯋꯥꯏ ꯀꯧꯕ ꯍꯤꯟꯖꯥꯡ ꯆꯥꯔꯒ ꯁꯒꯣꯜꯒꯨꯝ ꯌꯥꯡꯅ ꯅꯨꯖꯥ ꯅꯪꯕꯨ ꯊꯦꯡꯅꯖꯒꯦ ꯈꯟꯅ ꯂꯥꯛꯆꯕꯅꯤ꯫ ꯅꯨꯖꯥ ꯅꯪꯒꯤ ꯆꯤꯡꯂꯧ ꯁꯛꯇꯝ ꯎꯕ ꯐꯪꯉꯔꯣꯏꯗ꯭ꯔꯥ? ꯄꯥꯏꯃ ꯄꯨꯛꯅꯤꯡ ꯊꯥꯖꯔꯨꯗꯦ꯫ ꯄꯨꯔꯥ ꯋꯥꯔꯛꯀꯤ ꯀꯕꯤꯅꯦ ꯁꯤꯗꯤ꯫ ꯃꯥꯒꯤ ꯋꯥꯔꯦꯡꯁꯦ ꯊꯦꯡꯅꯖꯔꯦ ꯍꯧꯖꯤꯛꯇꯤ꯫ ꯑꯗꯨꯅꯤ, ꯄꯨꯟꯕꯤ ꯏꯇꯥꯎ, ꯄꯨꯛꯅꯤꯡ ꯌꯥꯗ꯭ꯔꯣ? ꯂꯩꯇꯥꯖꯔꯤ꯫ ꯏꯇꯥꯎ, ꯀꯝꯗꯧꯒꯦ? ꯑꯁ, ꯌꯥꯏ, ꯌꯥꯏ꯫ ꯇꯥꯃꯨꯊꯤ, ꯅꯪꯒꯤ ꯁꯩꯔꯦꯡꯗꯣ ꯂꯣꯏꯔꯕꯅꯤꯅ ꯑꯩ ꯑꯃꯨꯛ ꯆꯠꯂꯒꯦꯀꯣ꯫ ꯍꯦ, ꯄꯥꯎꯈꯨꯝ ꯄꯤꯔꯝꯗꯅ ꯆꯠꯂꯒꯦ ꯍꯥꯏꯔꯕ꯭ꯔꯥ? ꯃꯁꯤ ꯌꯥꯝ ꯍꯩꯅꯈꯤꯗ꯭ꯔꯦꯗ꯫ ꯄꯥꯎꯈꯨꯝ ꯑꯃꯇꯪꯗꯤ ꯄꯤꯕꯤꯔꯝꯃꯨꯗꯅ꯫ ꯑꯣ, ꯅꯪ ꯄꯥꯎꯈꯨꯝ ꯄꯥꯝꯃꯤꯔꯣ? ꯄꯤꯈꯤꯗꯣꯔꯦ, ꯄꯤꯈꯤꯗꯣꯔꯦ꯫ ꯁꯦ, ꯁꯦ, ꯍꯥꯏꯔꯒꯦ꯫ ꯉꯔꯥꯡ ꯆꯦꯡꯂꯩꯃ ꯑꯩꯒꯤ ꯃꯪꯂꯥꯟꯗ, ꯉꯔꯥꯡ ꯆꯦꯡꯂꯩꯃ ꯑꯩꯒꯤ ꯃꯪꯂꯥꯟꯗ ꯎꯔꯝꯃꯤꯗꯣ ꯃꯍꯥꯛꯇꯣ, ꯏꯇꯨꯡ ꯀꯣꯏꯏꯟ ꯏꯟꯅꯗꯅ ꯂꯦꯞꯄꯝꯃꯤꯗꯣ ꯑꯩꯍꯥꯛꯁꯨ ꯈꯣꯡꯐꯝ꯫ ꯑꯗꯨꯗꯩꯗꯤ ꯈꯨꯇꯨꯝꯁꯤꯅ꯫ ꯑꯌꯣ! ꯃꯇꯥ ꯑꯃꯒꯤ ꯅꯨꯄꯤꯅꯤ ꯁꯤ ꯅꯨꯄꯤꯁꯤꯗꯤ꯫ ꯀꯌꯥꯝ ꯀꯟꯅ ꯊꯥꯅꯤꯗꯤ ꯌꯦꯡꯉꯨ ꯁꯤ ꯅꯨꯄꯤꯁꯤꯕꯨ꯫ ꯑꯩꯒꯤ ꯄꯥꯎꯈꯨꯝꯗꯣ ꯐꯪꯕꯤꯔꯕꯣ? ꯀꯝꯗꯧꯒꯦ ꯄꯥꯎꯈꯨꯝꯗꯣ? ꯍꯦ, ꯃꯤ ꯎꯁꯤꯠꯇꯕꯗꯣ! ꯅꯨꯄꯤ ꯑꯇꯩꯗ ꯌꯥꯔꯁꯨ ꯆꯦꯡꯂꯩꯃ ꯑꯩꯉꯣꯟꯗꯗꯤ ꯌꯥꯔꯣꯏ꯫ ꯈꯪꯉꯕ? ꯍꯦꯔꯥ, ꯅꯪꯒꯤꯁꯤꯗꯤ ꯃꯤ ꯎꯁꯤꯠꯇ꯭ꯔꯤꯔꯣ? ꯃꯁꯤꯗꯤ꯫ ꯑꯌꯣ꯫ ꯅꯍꯥꯟꯒꯤ ꯈꯨꯄꯥꯛꯇꯣ ꯐꯖꯅ ꯊꯣꯛꯑꯒꯦꯍꯦ꯫ ꯁꯤꯒꯦ ꯁꯤꯍꯧꯔꯣ꯫ ꯀꯩꯅꯣꯃꯦ ꯆꯦꯡꯂꯩꯃ ꯅꯪ ꯇꯧꯔꯤꯗꯨꯕꯣ? ꯊꯥꯗꯣꯛꯑꯣꯃꯦ꯫ ꯅꯪ ꯏꯃꯥꯏ ꯃꯣꯃꯣ ꯑꯣꯏꯗꯣꯏꯅꯦꯃꯦ꯫ ꯀꯔꯤ? ꯊꯥꯗꯣꯛꯑꯣꯃꯦ꯫ ꯏꯃꯥꯒꯤ ꯃꯣꯃꯣ ꯍꯥꯏꯕ? ꯑꯗꯨꯗꯤ ꯍꯣꯔꯦꯟ ꯏꯅꯦꯝꯄꯣꯛꯇꯨꯗ ꯍꯤꯗꯥꯛ ꯂꯩꯍꯜꯂꯣ꯫